All Manipur United Clubs Organisation, ꯑꯃꯨꯀꯣꯅ ꯁꯤꯟꯗꯨꯅ 26ꯁꯨꯕ ꯃꯅꯤꯄꯨꯔ ꯏꯟꯇꯤꯒ꯭ꯔꯤꯇꯤ ꯗꯦꯒꯤ ꯊꯧꯔꯝ ꯉꯁꯤ ꯄꯥꯡꯊꯣꯛꯈ꯭ꯔꯦ꯫ ꯉꯁꯤꯗꯒꯤ ꯆꯍꯤ 26 ꯃꯃꯥꯡ ꯏꯪ 1997ꯀꯤ ꯑꯣꯒꯁ 4ꯗ ꯃꯤꯑꯣꯏ ꯂꯥꯈ ꯀꯌꯥꯅ ꯃꯅꯤꯄꯨꯔꯒꯤ ꯑꯄꯨꯟꯕꯒꯤ ꯁꯛꯇꯝ ꯀꯥꯏꯕ ꯌꯥꯔꯣꯏ ꯍꯥꯏꯗꯨꯅ ꯄꯥꯡꯊꯣꯛꯈꯤꯕ ꯃꯤꯌꯥꯝꯒꯤ ꯑꯣꯏꯕ ꯈꯣꯡꯆꯠ ꯑꯃꯗꯤ ꯃꯤꯐꯝ ꯑꯗꯨꯕꯨ ꯅꯤꯡꯁꯤꯡꯗꯨꯅ ꯉꯁꯤꯒꯤ ꯊꯧꯔꯝ ꯑꯁꯤ ꯄꯥꯡꯊꯣꯛꯈꯤꯕꯅꯤ꯫ ꯉꯁꯤ ꯃꯄꯥꯜ ꯀꯥꯡꯖꯩꯕꯨꯡ ꯃꯅꯥꯛꯇ ꯂꯩꯕ ꯏꯟꯇꯤꯒ꯭ꯔꯤꯇꯤꯗ ꯄꯤꯂꯔꯗ ꯃꯤꯌꯥꯝꯅ ꯂꯩꯁꯨ ꯀꯠꯇꯨꯅ ꯏꯀꯥꯏ ꯈꯨꯝꯅꯕ ꯎꯠꯈꯤ꯫ ꯑꯣꯔꯒꯅꯥꯏꯖꯦꯁꯟ ꯑꯁꯤꯒꯤ ꯍꯥꯟꯅ ꯊꯧ ꯄꯨꯔꯝꯕ, ꯍꯧꯖꯤꯛ ꯄꯨꯔꯤꯕ ꯑꯃꯗꯤ ꯑꯇꯩ ꯇꯣꯉꯥꯟ ꯇꯣꯉꯥꯟꯕ ꯃꯐꯝꯁꯤꯡꯗꯒꯤ ꯂꯥꯛꯄ ꯃꯤꯑꯣꯏ ꯀꯌꯥ ꯑꯃꯗꯤ ꯇꯣꯉꯥꯟ ꯇꯣꯉꯥꯟꯕ ꯏꯃꯥꯂꯨꯞꯁꯤꯡꯒꯤ ꯃꯤꯍꯨꯠꯁꯤꯡꯁꯨ ꯁꯔꯨꯛ ꯌꯥꯈꯤ꯫ ꯄꯥꯎꯃꯤꯁꯤꯡꯗ ꯋꯥ ꯉꯥꯡꯂꯗꯨꯅ ꯑꯃꯨꯀꯣꯒꯤ ꯄ꯭ꯔꯦꯁꯤꯗꯦꯟꯠ PH Nando ꯂꯨꯋꯥꯡꯅ ꯍꯥꯏ, ꯍꯧꯖꯤꯛ ꯂꯩꯔꯤꯕ ꯃꯅꯤꯄꯨꯔꯒꯤ ꯏꯁꯨ ꯑꯁꯤ ꯂꯩꯉꯥꯛ ꯑꯁꯤꯅ ꯃꯤꯍꯨꯟ ꯅꯥꯍꯨꯝꯁꯤꯡꯅ ꯁꯦꯟꯅꯕꯤꯕ ꯆꯪꯏ꯫ ꯍꯧꯖꯤꯛ ꯃꯅꯤꯄꯨꯔꯒꯤ ꯁ꯭ꯇꯦꯠ ꯐꯣꯔꯁꯁꯤꯡ ꯃꯣꯔꯦꯗ ꯆꯪꯅꯕ ꯍꯣꯠꯅꯕꯗ ꯆꯪꯍꯟꯗꯅ ꯇꯦꯡꯅꯧꯄꯜꯗ ꯊꯝꯕ ꯍꯥꯏꯕꯁꯤ ꯑꯉꯛꯄ ꯄꯣꯛꯏ꯫ ꯁ꯭ꯇꯦꯠ ꯐꯣꯔꯁ ꯃꯩꯇꯩ ꯈꯛꯀꯤ ꯅꯠꯇꯦ, ꯇꯣꯉꯥꯟ ꯇꯣꯉꯥꯟꯕ ꯐꯨꯔꯨꯞꯁꯤꯡꯒꯤ ꯃꯤꯑꯣꯏꯁꯤꯡꯁꯨ ꯌꯥꯎꯔꯤꯕꯅꯤ꯫ ꯅꯥꯀꯜ ꯑꯃꯔꯣꯝꯗ ꯀꯨꯀꯤꯁꯤꯡꯅ ꯗꯤꯁꯇ꯭ꯔꯤꯛ ꯂꯥꯟꯁꯤꯜꯂꯒ ꯑꯁꯤꯕ ꯍꯛꯆꯥꯡ ꯐꯨꯝꯅꯕ ꯍꯣꯠꯅꯕ ꯑꯁꯤ ꯂꯥꯏꯕꯛ ꯊꯤꯕꯅꯤ꯫ ꯃꯤꯇꯩꯒꯤ ꯑꯣꯏꯅꯁꯨ ꯀꯨꯀꯤꯁꯤꯡꯅ ꯍꯥꯠꯈ꯭ꯔꯦ ꯍꯥꯏꯅ ꯂꯧꯅꯈ꯭ꯔꯕ ꯍꯧꯖꯤꯛ ꯐꯥꯎꯕ ꯊꯤꯕ ꯈꯪꯗꯅ ꯂꯩꯔꯤꯕꯁꯤꯡꯒꯤ ꯍꯛꯆꯥꯡ ꯐꯪꯍꯟꯗꯨꯅ ꯃꯈꯣꯏꯒꯤꯁꯨ ꯑꯔꯣꯏꯕ ꯃꯊꯧ ꯃꯉꯝ ꯄꯥꯡꯊꯣꯛꯀꯗꯕꯅꯤ ꯍꯥꯏꯈꯤ꯫ ꯀꯨꯀꯤꯒꯤ ꯏꯆꯤꯜ ꯏꯅꯥꯎꯁꯤꯡꯅ ꯁ꯭ꯇꯦꯠ ꯐꯣꯔꯁꯁꯤꯡ ꯑꯁꯤ ꯆꯪꯕ ꯌꯥꯔꯣꯏ ꯍꯥꯏꯔꯤꯕꯁꯦ, ꯃꯁꯤ ꯐꯨꯔꯨꯞ ꯈꯨꯗꯤꯡꯃꯛꯇ ꯇꯧꯕ ꯆꯦꯂꯦꯟꯖ ꯑꯃꯅꯤ, ꯐꯨꯔꯨꯞ ꯈꯨꯗꯤꯡꯃꯛꯇ ꯄꯤꯕ ꯏꯀꯥꯏꯕ ꯑꯃꯅꯤ꯫ ꯃꯔꯝꯗꯤ ꯃꯅꯤꯄꯨꯔ ꯁ꯭ꯇꯦꯠ ꯐꯣꯔꯁ ꯍꯥꯏꯕꯁꯦ ꯀꯥꯡꯂꯨꯞ ꯑꯃꯈꯛꯇꯒꯤ ꯃꯤꯑꯣꯏꯁꯤꯡꯅ ꯁꯦꯝꯕ ꯅꯠꯇꯦꯕ, ꯀꯥꯡꯂꯨꯞ ꯈꯨꯗꯤꯡꯃꯛꯀꯤ ꯏꯆꯤꯜ ꯏꯅꯥꯎ ꯌꯥꯎꯔꯤꯕꯅꯦꯕ꯫ ꯑꯗꯨꯅ ꯍꯥꯏꯔꯤꯕ ꯁ꯭ꯇꯦꯠ ꯐꯣꯔꯁꯁꯤꯡ ꯑꯁꯤ ꯑꯩꯈꯣꯏ ꯀꯨꯀꯤ ꯇꯥꯕ ꯈꯨꯟꯗ ꯆꯪꯍꯟꯕ ꯌꯥꯔꯣꯏ ꯍꯥꯏꯕꯅꯆꯤꯡꯕ ꯁꯨꯝꯕꯒꯤ ꯐꯤꯔꯦꯞ ꯑꯃ ꯂꯧꯔꯤꯁꯦ, ꯃꯁꯤ ꯌꯥꯝ ꯊꯨꯅ ꯑꯩꯈꯣꯏ ꯃꯁꯤ ꯇꯛꯈꯥꯏꯔꯒ ꯃꯁꯤ ꯆꯪꯍꯟꯒꯗꯕꯅꯤ꯫ ꯃꯔꯝꯗꯤ ꯃꯁꯤꯒꯤ ꯂꯝꯗꯝꯁꯤꯗ ꯑꯩꯈꯣꯏꯒꯤ ꯃꯥꯟꯅꯕ ꯂꯩꯉꯥꯛ ꯑꯃ ꯂꯩꯅꯕ ꯍꯣꯠꯅꯕ ꯃꯇꯝꯗ ꯑꯊꯤꯡ ꯑꯔꯥꯛ ꯄꯤꯕꯁꯤꯡ ꯑꯁꯤꯗꯤ ꯃꯁꯤ ꯅꯝꯗꯅ ꯁ꯭ꯇꯦꯠ ꯒꯣꯔꯃꯦꯟꯅꯁꯨ ꯇꯛꯈꯥꯏꯕꯤꯒꯗꯕꯅꯤ, ꯃꯗꯨꯗ ꯒꯣꯔꯃꯦꯟ ꯑꯣꯐ ꯏꯟꯗꯤꯌꯥꯅꯁꯨ ꯑꯩꯈꯣꯏꯒꯤ ꯃꯗꯨꯗ ꯊꯧꯅꯥ ꯍꯥꯞꯀꯗꯕꯅꯤ꯫ ꯑꯗꯨꯒ ꯑꯃꯅ ꯑꯩꯈꯣꯏꯒꯤ ꯍꯧꯖꯤꯛ ꯃꯨꯛꯅꯔꯤꯕ ꯂꯥꯟꯐꯝ ꯑꯁꯤꯗ ꯅꯥꯀꯜ ꯑꯅꯤꯃꯛꯀꯤ ꯃꯤ ꯃꯌꯥꯝ ꯁꯤꯔꯦ, ꯀꯨꯀꯤꯒꯤꯁꯨ ꯁꯤꯔꯦ, ꯃꯩꯇꯩꯒꯤꯁꯨ ꯁꯤꯔꯦ꯫ ꯑꯁꯤꯕ ꯍꯛꯆꯥꯡꯁꯤꯡ ꯑꯁꯦ ꯃꯥꯒꯤ ꯃꯥꯒꯤ ꯏꯃꯨꯡ ꯃꯅꯨꯡꯅ ꯂꯧꯖꯔꯒ ꯃꯥꯒꯤ ꯃꯊꯧ ꯃꯉꯝ, ꯃꯥꯒꯤ ꯃꯥꯒꯤ ꯂꯥꯏꯅꯤꯡ ꯂꯥꯏꯁꯣꯟꯗꯨꯒꯤ ꯆꯠꯅꯕꯤ ꯃꯑꯣꯡꯗ ꯃꯊꯧ ꯃꯉꯝ ꯄꯥꯡꯊꯣꯛꯆꯍꯟꯕ ꯍꯥꯏꯕꯁꯤ ꯆꯠꯅꯕꯤꯅꯦ꯫ ꯃꯁꯦ ꯂꯥꯟ ꯃꯅꯨꯡꯗ ꯁꯤꯕ ꯃꯥꯏ ꯃꯥꯒꯤ ꯑꯁꯤꯕ ꯍꯛꯆꯥꯡ ꯄꯨꯅꯔꯒ ꯃꯥꯏ ꯃꯥꯏ ꯆꯠꯅꯕꯤꯅꯦꯕ꯫ ꯑꯗꯨꯃꯥꯏꯅ ꯇꯧꯗꯅ ꯃꯩꯇꯩꯅ ꯀꯟꯇ꯭ꯔꯣꯜ ꯇꯧꯕ ꯑꯦꯔꯤꯌꯥꯁꯤꯡꯗ ꯂꯩꯔꯤꯕ ꯀꯨꯀꯤꯒꯤ ꯑꯁꯤꯕ ꯍꯛꯆꯥꯡꯁꯤꯡ ꯑꯁꯤ, ꯀꯨꯀꯤ ꯑꯗꯨꯒꯨꯝꯕ ꯑꯁꯤꯕ ꯍꯛꯆꯥꯡꯁꯤꯡ ꯑꯗꯨꯒꯤ ꯏꯃꯨꯡ ꯃꯅꯨꯡ ꯃꯔꯤ ꯃꯇꯥꯁꯤꯡ ꯂꯧꯖꯔꯒ ꯃꯥꯒꯤ ꯃꯥꯒꯤ ꯃꯈꯨꯟꯗ, ꯃꯥꯒꯤ ꯃꯥꯒꯤ ꯃꯔꯝꯗꯝꯗ ꯃꯥꯒꯤ ꯑꯩꯈꯣꯏ ꯄꯣꯠꯂꯣꯏꯖꯈꯤꯕ ꯃꯥꯒꯤ ꯃꯥꯒꯤ ꯃꯊꯧ ꯃꯉꯝ ꯄꯥꯡꯊꯣꯛꯆꯁꯅꯨ꯫ ꯑꯗꯨꯒ ꯃꯩꯇꯩꯒꯤꯁꯨ ꯍꯧꯖꯤꯛ ꯐꯥꯎꯕꯗ ꯃꯦꯗꯤꯌꯥꯒꯤ ꯔꯤꯄꯣꯔꯠꯁꯤꯡꯗꯒꯤ ꯐꯪꯉꯤꯕ ꯇꯣꯉꯥꯟ ꯇꯣꯉꯥꯟꯕ ꯔꯤꯄꯣꯔꯠ ꯃꯤ 20ꯃꯨꯛ ꯍꯧꯖꯤꯛ ꯑꯩꯈꯣꯏꯒꯤ ꯁꯤꯈ꯭ꯔꯦꯅꯗꯤ ꯂꯧꯅꯔꯒ ꯃꯗꯨꯒꯤ ꯂꯪꯂꯥ ꯂꯪꯖꯤꯟ ꯈꯪꯗ꯭ꯔꯤꯕ, ꯍꯥꯏꯕꯗꯤ ꯀꯨꯀꯤꯒꯤ ꯈꯨꯟꯁꯤꯡꯗ, ꯀꯨꯀꯤꯒꯤ ꯈꯨꯠꯇ ꯁꯤꯈ꯭ꯔꯦ ꯂꯧꯔꯤ ꯃꯌꯥꯝꯁꯦ, ꯃꯁꯤꯒꯤ ꯑꯁꯤꯕ ꯍꯛꯆꯥꯡꯁꯤꯡ ꯑꯁꯤꯁꯨ ꯑꯩꯈꯣꯏꯒꯤ ꯃꯥꯒꯤ ꯏꯃꯨꯡ ꯃꯅꯨꯡ, ꯃꯩꯇꯩꯒꯤ ꯏꯃꯨꯡ ꯃꯅꯨꯡꯁꯤꯡ ꯑꯗꯨꯗ ꯄꯤꯕꯤꯔꯒ ꯑꯩꯈꯣꯏꯒꯤ ꯃꯥꯒꯤ ꯃꯊꯧ ꯃꯉꯝ ꯄꯥꯡꯊꯣꯛꯍꯟꯕꯒꯤ ꯇꯥꯟꯖꯥ ꯑꯃ ꯂꯧꯃꯤꯟꯅꯁꯤ꯫